Hello, bye. Ngasi college lawadro. Thoibija. Lakniye. Okay. Adudi lao. Assignment su submit tawdoni na Linthoiga. Thoibija. Hoi. Phone thamnakre. Thoibija tapna hagotuna mamagi manangta lakli. Thoibija. Ma. Bidya chak thongna. Kidore. Thoibija. Office chatora. Sign toram laga lake. Thunida. Nang na thale batala sune. Thoido koroga lemino. Thoibija makok haiduna. Ma. Ai college chalage. Bidya machada yengduna. Nang bu chaloi haidaine. Thoibija. Chalage ma. Bidya. Phare dudi. Chak losilage. Cha tholaga chalo. Thoibija. Hoi ma. Thoibija kitchen dai tholaktuna mango da thoklai. Aduga sofa leri aronda changduna fami. Somda lamnganba isau langli. Lamnganba. Yumsida nupi kanu lerise. Khara ngana hogalaga ne. Cha to thongba yadro. Thabak thengle khanglade. Dilki Dolly chak adu loisinaba honari. Chak loripada Dilki dayai do kaururo. Dolly mabungi room da lakli. Lamnganbadi thabak chatawgi thoklakle. Dolly dayai chak lamnganba hauji thabak chatore aduga chak kai di kaino. Dolly ki na tumina lay. Lamnganba noi ko hai sini phone metana dum layo nungdangda aduga haujina wa yam hainingde dupi ni haiba kawda fai. Lamnganba thokre mayai kada Nila. Yaima, chak zarabra. Lamnganba. Chade. Haima, loidribo. O khangde. Chatorakanda kaida chalo. Thingle. Lamnganba sau lauraga thokre. Nila. Aizune. Koroktana chalure. Ichanupi ani sisu chak to kitanga na thongradi phabani. Haujita hagota ngari oiramni. Mabung ase chak amta chakidrese. Thoibija somda mamaga chak chari. Bidya. Bema kai hapoge. Okle yarani ma. Chak tu bu karino. Class ke zika ba ngang na phau adumaina charamoi. Thoibija chak chari ni tawridu pura kainomdani. Pukham amada chak adu chakhum tarukki changda hapli. Aduga sik tana chari. Thoibija khumde chakadu yamtana chari. Bidya. Bema dhangsidi horene college kaino khara chawko chaning da baini. Nasaro chaitek mali nam na chadawni. Thoibija chakadu ising hajilaga khuthami. Aduga basin da thamgre. Aduga room da kakhatkre. Bidya. Chakusasida kanai nupana pamdorige. Yum pala kanda kamai tawduba aigi jasidi. Thoibija college chatnaba losilorduna thoklakle. Thoibija ma chalage manam nambiro. Bidya hoi machabu manam nambi. Bidya aisu chaladawni ado college da khara chasilu nasado yadre. Thoiga chamina daw natro. Thoibu college ni haibro. Thoibija chamina dawni ma. Gari puduro. Ma thoiga waina chase hai. Phare. Thoibija tabli thoklai. Thoibija aseng kisu yam thina masa pai. Chektek tawna adubu masakti ka hena fazai. Laikai aduda Thoibija dawna fazaba yaude. Tawbatabu masado khara noiramladi amuka hena chungfira chara dawni. Thoibija gate tagi thoki. Thoibija gate tagi thoklai. Linthoi hoida tapna lakli. Adubu karama kanlap thorokpani. Adusu golai aduda Thoibija su wakhala mada sum lakpani. Kardu golai lai haiba kawkhai. Horon ga mata khongda khai thorokpani. Adubu khanghauda Thoibija da thenkiba. Thoibija khangprai khangna. Ima mas khada tui. Kar manung dagi nupa ma kumtharai. Nupa. Kaino, sining laba.
ꯊꯣꯏꯕꯤꯆꯥ ꯃꯁꯥꯒ ꯄꯥꯔꯦ ꯑꯗꯨꯅ ꯍꯧꯒꯠ ꯉꯝꯗ꯭ꯔꯦ ꯅꯨꯄꯥ ꯉꯁꯤꯀꯣ ꯊꯕꯛꯅ ꯊꯕꯛ ꯊꯦꯡꯕꯅꯦ ꯑꯣꯏ ꯊꯣꯏꯕꯤꯆꯥ ꯇꯞꯅ ꯍꯧꯒꯠꯀꯦ ꯇꯧꯕꯅꯤ ꯑꯗꯨꯕꯨ ꯌꯥꯗ꯭ꯔꯦ ꯁꯥꯐꯨ ꯀꯟꯅ ꯇꯨꯈꯤꯕꯅ ꯃꯈꯨꯠꯇꯨꯁꯨ ꯈꯔ ꯁꯣꯛꯂꯦ ꯇꯥꯟꯖꯥꯗꯨꯗ ꯃꯤ ꯈꯔ ꯆꯪꯁꯤꯜꯂꯛꯏ ꯅꯨꯄꯤ ꯑꯃꯅ ꯍꯩꯃꯥ ꯊꯣꯏꯕꯤ ꯅꯠꯇ꯭ꯔꯣ ꯂꯥꯛꯑꯣ ꯏꯆꯦ ꯅꯨꯄꯤ ꯑꯅꯤꯗꯨ ꯆꯪꯁꯤꯟꯗꯨꯅ ꯊꯣꯏꯕꯤꯆꯥꯕꯨ ꯍꯧꯒꯠꯄꯤ ꯄꯥꯈꯪ ꯅꯨꯄꯥ ꯀꯩꯅꯣ ꯁꯣꯝꯅ ꯊꯦꯡꯂꯒ ꯀꯔꯤꯝꯇ ꯌꯦꯡꯗ ꯂꯩꯔꯤꯁꯦ ꯅꯨꯄꯥ ꯁꯤꯅꯤꯡꯉꯦꯅ ꯆꯣꯡꯁꯂꯩ ꯅꯠꯇ꯭ꯔꯣ ꯑꯗꯨꯗ ꯀꯩꯒꯤ ꯍꯟꯅ ꯌꯦꯡꯕꯤꯕꯒꯤ ꯑꯥꯊ꯭ꯔ ꯀꯩꯅꯣ ꯅꯨꯄꯥ ꯑꯗꯨꯒꯤ ꯀꯥꯛꯄ ꯎꯁꯤꯠꯇꯕ ꯃꯇꯧ ꯑꯗꯨꯗ ꯄꯥꯈꯪ ꯅꯨꯄꯥ ꯑꯍꯨꯝ ꯆꯪꯁꯤꯟꯗꯨꯅ ꯅꯨꯄꯥꯗꯨꯗ ꯈꯨꯠ ꯊꯥꯒꯦ ꯇꯧꯔꯛꯏ ꯅꯨꯄꯥ ꯍꯦ ꯍꯥꯏꯔꯒ ꯇꯨꯡꯗꯒꯤ ꯅꯣꯡꯃꯩ ꯂꯧꯊꯣꯔꯛꯏ ꯅꯣꯡꯃꯩ ꯎꯕꯗ ꯅꯨꯄꯥꯈꯩꯗꯨ ꯇꯨꯡꯍꯜꯂꯤ ꯅꯨꯄꯤ ꯑꯃꯅ ꯏꯕꯨꯡꯉꯣ ꯀꯔꯤꯅꯣꯅꯦ ꯃꯤ ꯑꯃꯕꯨ ꯒꯥꯔꯤꯅ ꯊꯣꯝꯂꯒ ꯅꯨꯄꯥ ꯁꯤꯗ꯭ꯔꯤꯗꯣ ꯐꯔꯕꯅꯦ ꯑꯩ ꯊꯕꯛ ꯊꯦꯡꯉꯦ ꯍꯥꯏꯔꯒ ꯋꯥꯂꯦꯠꯇꯒꯤ ꯄꯩꯁꯥ ꯈꯔ ꯂꯧꯊꯣꯛꯂꯒ ꯂꯪꯁꯤꯜꯂꯛꯏ ꯅꯨꯄꯥ ꯍꯣꯁꯄꯤꯇꯥꯜꯗ ꯆꯠꯂꯣ ꯅꯨꯄꯥ ꯑꯗꯨ ꯒꯥꯔꯤ ꯊꯧꯗꯨꯅ ꯎꯁꯤꯠꯇꯅ ꯆꯠꯈꯤ ꯅꯨꯄꯤ ꯑꯃꯅ ꯀꯔꯝꯕ ꯅꯨꯄꯥꯅꯣ ꯁꯤꯕꯣ ꯅꯨꯄꯥ ꯑꯃꯅ ꯃꯊꯣꯡ ꯆꯥꯔꯝꯂꯣꯏꯗ ꯅꯨꯄꯥ ꯑꯃꯅ ꯊꯣꯏꯕꯤ ꯅꯪ ꯀꯣꯂꯦꯖ ꯆꯠꯇꯣꯏꯔꯣ ꯊꯣꯏꯕꯤꯆꯥ ꯍꯣꯏ ꯏꯗꯣꯝꯆꯥ ꯆꯠꯀꯦꯅ ꯊꯣꯛꯂꯛꯄꯅꯦ ꯆꯠꯂꯨꯔꯅꯨ ꯂꯥꯛꯑꯣ ꯌꯨꯝꯐꯥꯎ ꯊꯤꯟꯕꯤꯔꯝꯂꯒꯦ ꯅꯨꯄꯤ ꯑꯅꯤ ꯆꯪꯗꯨꯅ ꯊꯣꯏꯕꯤꯆꯥꯕꯨ ꯃꯌꯨꯝ ꯌꯧꯅ ꯊꯤꯟꯕꯤꯔꯛꯈꯤ ꯕꯤꯗ꯭ꯌꯥꯗꯤ ꯃꯥꯏꯀꯩ ꯑꯃꯔꯣꯝꯗ ꯆꯠꯈ꯭ꯔꯕꯅꯤ ꯑꯣꯐꯤꯁ ꯑꯗꯨꯅ ꯈꯪꯗ꯭ꯔꯦ ꯊꯣꯏꯕꯤꯆꯥ ꯃꯥꯡꯀꯣꯜꯒꯤ ꯁꯣꯐꯥꯗ ꯐꯝꯂꯒ ꯂꯩꯔꯤ ꯅꯨꯄꯤ ꯑꯃꯅ ꯕꯤꯗ꯭ꯌꯥꯁꯨ ꯂꯩꯇꯕ ꯃꯥꯜꯂꯤꯅꯦ ꯊꯣꯏꯕꯤꯆꯥ ꯏꯗꯣꯝꯆꯥꯅꯤ ꯌꯥꯔꯅꯤꯌꯦ ꯀꯩꯁꯨ ꯇꯧꯗ꯭ꯔꯦ ꯅꯨꯄꯤ ꯑꯃꯅ ꯈꯨꯠꯀ ꯈꯔ ꯍꯨꯕꯥꯜꯂꯦ ꯏꯁꯨ ꯈꯔ ꯊꯣꯛꯂꯤꯁꯤꯗꯤ ꯌꯥꯔꯅꯤꯌꯦ ꯗꯣꯝꯆꯥ ꯑꯩ ꯊꯣꯏ ꯀꯧꯒꯦ ꯗꯣꯝꯆꯥ ꯍꯣꯏ ꯊꯕꯛ ꯆꯤꯜꯂꯝꯃꯅꯤꯌꯦ ꯊꯣꯏꯕꯤꯆꯥꯅ ꯅꯝꯗꯅ ꯅꯨꯄꯤ ꯑꯅꯤꯗꯨ ꯃꯌꯨꯝꯗ ꯆꯠꯍꯟꯈ꯭ꯔꯦ ꯊꯣꯏꯕꯤꯆꯥ ꯐꯣꯟꯗꯨ ꯄꯨꯊꯣꯛꯇꯨꯅ ꯂꯤꯟꯊꯣꯏꯗ ꯀꯣꯜ ꯇꯧꯏ ꯂꯤꯟꯊꯣꯏ ꯊꯣꯏꯕꯤ ꯊꯣꯛꯂꯛꯇ꯭ꯔꯤꯕꯣ ꯊꯣꯏꯕꯤꯆꯥ ꯇꯞꯅ ꯈꯣꯏ ꯌꯨꯝꯗ ꯑꯝꯇ ꯂꯥꯛꯀꯦꯔꯥ ꯂꯤꯟꯊꯣꯏ ꯄꯥꯈꯠꯅ ꯀꯩꯗꯧꯔꯒꯦ ꯊꯣꯏꯕꯤꯆꯥ ꯀꯩꯁꯨ ꯇꯧꯗꯦ ꯃꯃꯥꯁꯨ ꯂꯩꯇꯕ ꯑꯗꯨꯒ ꯋꯥꯔꯤ ꯑꯗꯨ ꯂꯤꯔꯝꯃꯤ ꯂꯤꯟꯊꯣꯏ ꯁꯥꯎꯅ ꯀꯔꯝꯕ ꯃꯍꯥꯆꯟꯗꯥꯟꯒꯤ ꯅꯨꯄꯥꯅꯣ ꯊꯣꯏꯕꯤꯆꯥ ꯌꯥꯔꯁꯦ ꯂꯥꯛꯑꯣ ꯂꯤꯟꯊꯣꯏ ꯍꯣꯏ ꯂꯥꯛꯂꯒꯦ ꯂꯤꯟꯊꯣꯏꯁꯨ ꯍꯣꯕꯦ ꯍꯣꯕꯦ ꯂꯥꯛꯏ ꯂꯤꯟꯊꯣꯏ ꯊꯣꯏꯕꯤꯆꯥꯒꯤ ꯃꯅꯥꯛꯇ ꯐꯝꯂꯒ ꯑꯁ ꯍꯨꯕꯥꯠꯂꯦ ꯏꯁꯨ ꯈꯔ ꯊꯣꯛꯂꯦꯅꯦ ꯀꯔꯝꯕ ꯕꯗꯃꯥꯁꯀꯤ ꯅꯨꯄꯥꯅꯣ ꯊꯣꯏꯕꯤꯆꯥ ꯌꯥꯔꯦꯍꯦ ꯅꯪꯁꯨꯀꯣ ꯅꯁꯥꯗꯣ ꯆꯩꯇꯦꯛ ꯃꯥꯜꯂꯝꯗ꯭ꯔꯗꯤ ꯇꯨꯗꯕꯁꯨ ꯌꯥꯏꯀꯣ ꯂꯩꯔꯝꯃꯣ ꯑꯩ ꯃꯅꯨꯡꯗꯒꯤ ꯍꯤꯗꯥꯛ ꯂꯧꯔꯨꯒꯦ ꯊꯣꯏꯕꯤꯆꯥ ꯍꯣꯏ ꯃꯃꯥꯒꯤ ꯀꯥꯗ ꯂꯩꯔꯝꯗꯧ ꯃꯥꯜꯂꯦ ꯂꯤꯟꯊꯣꯏ ꯍꯣꯏ ꯂꯤꯟꯊꯣꯏ ꯆꯪꯈꯤꯗꯨꯅ ꯍꯤꯗꯥꯛ ꯄꯨꯔꯛꯏ ꯂꯤꯟꯊꯣꯏꯅ ꯍꯤꯗꯥꯛ ꯍꯥꯞꯄꯤꯔꯦ ꯊꯣꯏꯕꯤꯆꯥ ꯀꯣꯂꯦꯖꯇꯤ ꯀꯃꯥꯏ ꯇꯧꯕ ꯆꯠꯂꯔꯣꯏꯁꯦ ꯍꯌꯦꯡ ꯑꯣꯏꯅ ꯍꯣꯏ ꯂꯥꯛꯑꯣ ꯏꯃꯨꯡꯗ ꯂꯤꯟꯊꯣꯏ ꯍꯣꯏ ꯑꯅꯤꯗꯨ ꯏꯃꯨꯡꯗ ꯆꯪꯈ꯭ꯔꯦ ꯊꯣꯏꯕꯤꯆꯥ ꯃꯄꯥ ꯂꯩꯇ꯭ꯔꯕ ꯃꯆꯥꯅꯤ ꯕꯤꯗ꯭ꯌꯥꯅ ꯆꯥꯎꯅꯕ ꯌꯣꯛꯂꯛꯄꯅꯤ ꯃꯆꯤꯟ ꯃꯅꯥꯎ ꯃꯥ ꯈꯛꯇꯅꯤ ꯑꯗꯨꯕꯨ ꯐꯦꯃꯤꯂꯤꯗꯤ ꯄꯩꯁꯥ ꯄꯥꯏꯕ ꯁꯪꯒ ꯆꯥꯎꯕ ꯐꯦꯃꯤꯂꯤ ꯑꯣꯏ ꯃꯄꯥ ꯂꯣꯌꯥꯅ ꯋꯥꯠꯇꯅꯕ ꯄ꯭ꯔꯣꯄꯔꯇꯤꯗꯩ ꯑꯇꯩꯗꯩ ꯊꯝꯕꯤꯔꯝꯃꯤ ꯁꯣꯝꯗ ꯂꯝꯉꯥꯟꯕ ꯒꯥꯔꯤ ꯊꯧꯔꯤꯗꯨ ꯌꯥꯡꯅ ꯁ꯭ꯇꯦꯁꯟ ꯇꯝꯅ ꯊꯧꯔꯛꯂꯤ ꯇꯥꯟꯖꯥ ꯑꯗꯨꯗ ꯐꯣꯟ ꯑꯗꯨ ꯔꯤꯡ ꯂꯥꯛꯂꯤ ꯄꯣꯀꯦꯠꯇꯒꯤ ꯐꯜ ꯂꯧꯊꯣꯛꯏ ꯑꯗꯨꯒ ꯄꯥꯏꯈꯠꯂꯤ ꯂꯝꯉꯥꯟꯕ ꯍꯜꯂꯣ ꯀꯣꯟꯁꯇꯦꯕꯜ ꯁꯥꯔ ꯀꯩꯅꯣ ꯑꯩ ꯒꯥꯔꯤ ꯊꯧꯔꯤꯅꯦ ꯑꯣ ꯁꯣꯔꯤ ꯁꯥꯔ ꯂꯥꯛꯄꯤꯔꯣ ꯑꯗꯨꯒ ꯍꯥꯏꯔꯒꯦ ꯂꯝꯉꯥꯟꯕ ꯋꯥ ꯃꯈꯥ ꯇꯥꯗꯦ ꯐꯣꯟ ꯑꯗꯨ ꯐꯠ ꯀꯛꯂꯤ ꯁ꯭ꯇꯦꯁꯟ ꯌꯧꯔꯦ ꯒꯥꯔꯤꯗꯨ ꯈꯥꯝꯂꯒ ꯃꯥꯒꯤ ꯀꯥ ꯇꯝꯅ ꯆꯨꯝꯗ꯭ꯔꯤꯡ ꯂꯥꯛꯂꯤ ꯑꯗꯨꯒ ꯆꯤꯌꯔ ꯑꯗꯨꯗ ꯐꯝꯈ꯭ꯔꯦ ꯃꯤꯠꯀꯨꯞ ꯐꯥꯗꯦ ꯀꯣꯟꯁꯇꯦꯕꯜ ꯑꯃ ꯆꯪꯉꯛꯏ ꯀꯣꯟꯁꯇꯦꯕꯜ ꯁꯥꯔ ꯑꯝꯇ ꯆꯪꯉꯛ ꯍꯥꯏꯕ ꯂꯣꯏꯗ꯭ꯔꯤꯉꯩ ꯂꯝꯉꯥꯟꯕ ꯆꯪꯉꯣ ꯀꯣꯟꯁꯇꯦꯕꯜ ꯑꯗꯨ ꯆꯪꯉꯛꯇꯨꯅ ꯁꯥꯔ ꯅꯍꯥꯟ ꯐꯥꯔꯛꯄ ꯅꯨꯄꯥꯗꯣ ꯉꯁꯤ ꯁꯤꯗꯨꯅ ꯂꯩꯔꯝꯃꯦ ꯂꯝꯉꯥꯟꯕ ꯀꯔꯤ ꯀꯃꯥꯏꯅ ꯁꯥꯔ ꯍꯧꯖꯤꯛ ꯁꯤꯕꯅꯦ ꯂꯝꯉꯥꯟꯕ ꯁꯥꯎꯅ ꯍꯩ ꯀꯃꯥꯏꯅ ꯍꯥꯏꯕꯅꯦ ꯀꯔꯝ ꯀꯥꯟꯗ ꯁꯤꯕ ꯍꯥꯏꯕ ꯅꯠꯇꯦꯅꯦ ꯀꯣꯟꯁꯇꯦꯕꯜ ꯑꯗꯨ ꯏꯄꯥ ꯄꯥꯈꯠꯅ ꯁꯥꯔ
ꯍꯧꯖꯤꯛ ꯑꯩꯈꯣꯏꯅ ꯌꯦꯡꯂꯨꯕ ꯃꯇꯝꯗ ꯒ꯭ꯌꯥꯟ ꯃꯥꯡꯅ ꯃꯈꯥꯗ ꯇꯥꯗꯨꯅ ꯂꯩꯔꯝꯂꯦ ꯆꯪꯁꯤꯟꯗꯨꯅ ꯌꯦꯡꯉꯨꯕꯗ ꯁꯣꯔ ꯍꯣꯜꯂꯝꯗ꯭ꯔꯦ ꯂꯝꯉꯥꯟꯕ ꯌꯥꯔꯦ ꯊꯣꯛꯈ꯭ꯔꯣ ꯀꯣꯟꯁꯇꯦꯕꯜ ꯑꯗꯨ ꯁꯂꯥꯝ ꯀꯣꯜꯂꯒ ꯑꯣ ꯍꯣꯏ ꯁꯥꯔ ꯊꯣꯛꯈ꯭ꯔꯦ ꯂꯝꯉꯥꯟꯕ ꯁꯦꯀꯦꯟ ꯈꯔ ꯑꯌꯦꯡꯕ ꯑꯃꯗ ꯌꯦꯡꯗꯨꯅ ꯂꯩ ꯑꯗꯨꯒ ꯐꯣꯟ ꯑꯗꯨ ꯄꯨꯊꯣꯛꯇꯨꯅ SPꯗ ꯀꯣꯜ ꯇꯧꯏ SP ꯂꯝꯉꯥꯟꯕ ꯀꯩ ꯄꯥꯎ ꯂꯩꯔꯦ ꯑꯆꯨꯝꯕ ꯈꯪꯕ ꯉꯝꯂꯕ꯭ꯔꯥ ꯂꯝꯉꯥꯟꯕ ꯁꯥꯔ ꯅꯨꯄꯥꯗꯣ ꯍꯧꯖꯤꯛ ꯁꯤꯗꯨꯅ ꯂꯩꯔꯝꯂꯦ SP ꯉꯛꯅ ꯋꯥꯠ ꯍꯥꯎ ꯃꯇꯧ ꯀꯔꯝꯅ ꯂꯝꯉꯥꯟꯕ ꯁꯥꯔ ꯒ꯭ꯌꯥꯟ ꯃꯥꯡꯗꯅ ꯂꯩꯔꯝꯕꯅꯤ ꯍꯥꯏ ꯆꯪꯁꯤꯟꯗꯨꯅ ꯌꯦꯡꯕꯗ ꯁꯤꯔꯝꯂꯦ SP ꯃꯉꯣꯟꯗꯒꯤꯁꯨ ꯀꯔꯤꯝꯇ ꯈꯪꯍꯧꯗ꯭ꯔꯕ꯭ꯔꯥ ꯂꯝꯉꯥꯟꯕ ꯁꯥꯔ ꯈꯪꯍꯧꯗ꯭ꯔꯦ ꯑꯗꯨꯕꯨ ꯀ꯭ꯂꯨ ꯈꯔꯗꯤ ꯂꯩꯍꯧꯕꯅꯤ SP ꯌꯥꯝ ꯐꯩ ꯑꯗꯣ ꯑꯣꯀꯦ ꯑꯩ ꯁꯥꯔ DGPꯗ ꯇꯥꯟꯅꯔꯒꯦ ꯂꯝꯉꯥꯟꯕ ꯍꯣꯏ ꯁꯥꯔ ꯀꯣꯜ ꯊꯝꯈ꯭ꯔꯦ ꯅꯨꯃꯤꯠ ꯆꯨꯞꯄ ꯑꯗꯨ ꯂꯤꯟꯊꯣꯏꯒ ꯋꯥꯔꯤ ꯁꯥꯟꯅ ꯈꯣꯠꯅ ꯇꯧꯗꯨꯅ ꯂꯩꯃꯤꯟꯅꯩ ꯕꯤꯗ꯭ꯌꯥꯁꯨ ꯑꯣꯐꯤꯁ ꯀꯨꯝꯂꯛꯂꯦ ꯃꯄꯨꯔꯣꯏꯕꯅ ꯄ꯭ꯔꯣꯄꯔꯇꯤ ꯀꯌꯥ ꯊꯝꯕꯤꯔꯝꯂꯕꯁꯨ ꯕꯤꯗ꯭ꯌꯥ ꯒꯣꯚꯔꯟꯃꯦꯟꯠ ꯑꯦꯝꯄ꯭ꯂꯣꯌꯤ ꯑꯃꯅꯤ ꯕꯤꯗ꯭ꯌꯥ ꯍꯜꯂꯛꯄꯗꯩ ꯂꯤꯟꯊꯣꯏ ꯆꯠꯈ꯭ꯔꯦ ꯕꯤꯗ꯭ꯌꯥ ꯀꯃꯥꯏꯅ ꯇꯧꯔꯤꯅꯣ ꯊꯣꯏꯕꯤꯆꯥ ꯒꯥꯔꯤꯅ ꯊꯦꯡꯕꯅꯦ ꯅꯁꯥꯗꯣ ꯄꯥꯝꯃꯜꯂꯦ ꯑꯗꯨꯒꯤꯅꯦ ꯒꯥꯔꯤꯅ ꯊꯦꯡꯅꯁꯨ ꯅꯁꯥꯗꯨꯅ ꯉꯥꯛꯄ ꯉꯝꯂꯕꯗꯤ ꯉꯥꯛꯍꯧꯗꯧꯅꯤ ꯊꯣꯏꯕꯤꯆꯥ ꯈꯨꯝꯗꯦ ꯕꯤꯗ꯭ꯌꯥ ꯉꯥꯡꯂꯒ ꯊꯣꯛꯈ꯭ꯔꯦ ꯑꯆꯨꯝꯕꯅꯤ ꯉꯁꯥꯏ ꯑꯦꯛꯁꯤꯗꯦꯟ ꯑꯗꯨ ꯊꯣꯏꯕꯤꯆꯥꯒꯤ ꯋꯦꯠꯇꯨꯅ ꯉꯥꯛꯄ ꯉꯝꯍꯧꯗꯕꯒꯤꯅꯤ ꯂꯝꯉꯥꯟꯕꯁꯨ ꯊꯕꯛ ꯑꯇꯩ ꯇꯧꯔꯤ ꯗ꯭ꯔꯒ ꯀꯔꯕꯥꯔꯗ ꯆꯦꯟꯅꯕ ꯃꯤꯑꯣꯏ ꯑꯃ ꯐꯥꯕꯅꯤ ꯄꯨꯂꯤꯁꯅ ꯈꯔ ꯐꯨ ꯆꯩ ꯇꯧꯗꯨꯅ ꯋꯥꯍꯪ ꯄꯥꯡ ꯍꯪꯕꯒ ꯃꯁꯥ ꯈꯔ ꯁꯣꯟꯕꯒ ꯑꯗꯩ ꯆꯥꯛꯁꯨ ꯆꯥꯗꯕꯒ ꯉꯁꯤ ꯁꯤꯕꯅꯤ ꯑꯗꯨꯒꯤ ꯑꯃꯨꯛ ꯀꯣꯏꯆꯦꯟ ꯆꯦꯜꯂꯤ ꯄꯨꯡ 7 ꯑꯗꯥꯏꯗ ꯍꯜꯂꯛꯏ ꯗꯣꯂꯤꯅ ꯗꯥꯏꯌꯥ ꯍꯜꯂꯛꯈ꯭ꯔꯕꯣ ꯗꯤꯜꯒꯤ ꯍꯧꯖꯤꯛꯇ ꯅꯤꯂꯥ ꯀꯧꯔꯨꯆꯣ ꯆꯥꯛ ꯆꯥꯅꯕꯅꯦ ꯉꯁꯥꯏ ꯆꯥꯛꯁꯨ ꯆꯥꯈꯤꯗꯦ ꯗꯣꯂꯤ ꯃꯕꯨꯡꯒꯤ ꯔꯨꯝꯗ ꯂꯥꯛꯏ ꯗꯌꯥꯏ ꯀꯩꯗꯧꯔꯦ ꯆꯥꯛ ꯆꯥꯔꯨꯔꯁꯦ ꯂꯥꯛꯑꯣ ꯗꯣꯂꯤ ꯊꯣꯛꯈ꯭ꯔꯦ ꯂꯝꯉꯥꯟꯕ ꯀꯤꯆꯟꯗ ꯂꯥꯛꯏ ꯆꯤꯌꯔ ꯑꯗꯨꯗ ꯐꯝꯗꯨꯅ ꯃꯆꯟꯅꯨꯄꯤꯅ ꯄꯨꯊꯣꯔꯛꯂꯤꯕ ꯆꯥꯛ ꯑꯗꯨ ꯈꯔ ꯇꯣꯠꯂꯒ ꯆꯥꯈꯣꯝ ꯑꯃ ꯆꯥꯕꯅꯤ ꯑꯗꯨꯕꯨ ꯊꯨꯅ ꯍꯧꯒꯠꯇꯨꯅ ꯕꯦꯁꯤꯟꯗ ꯆꯥꯈꯣꯝ ꯑꯗꯨ ꯀꯥꯝꯊꯣꯛꯈꯤ ꯑꯗꯨꯒ ꯂꯝꯉꯥꯟꯕ ꯁꯥꯎꯅ ꯊꯨꯝ ꯉꯥꯛꯇ ꯑꯩꯗꯤ ꯄꯦꯜꯂꯕꯅꯦ ꯊꯨꯅ ꯈꯨꯠ ꯍꯥꯝꯗꯨꯅ ꯔꯨꯝꯗ ꯆꯪꯈꯤ ꯅꯤꯂꯥ ꯑꯩꯒꯤ ꯂꯥꯏꯕꯛꯁꯤꯗꯤꯕꯥ ꯅꯣꯏ ꯑꯅꯤꯁꯤꯁꯨ ꯊꯨꯝ ꯀꯌꯥꯝ ꯊꯥꯛꯂꯨꯔꯒꯦ ꯗꯣꯂꯤ ꯁꯨꯛꯇꯣꯛꯇꯨꯅ ꯃꯃꯥ ꯅꯪ ꯑꯣꯏꯅ ꯊꯣꯡꯉꯣ ꯌꯥꯔꯦ ꯅꯤꯂꯥ ꯏꯁꯧ ꯂꯥꯡꯅꯗꯧ ꯁꯔꯨꯛꯅꯦ ꯊꯣꯡꯖꯔꯒꯦ ꯑꯩ ꯍꯌꯦꯡꯗꯩ ꯉꯁꯥꯏꯁꯨ ꯆꯥꯛ ꯆꯥꯗꯦ ꯍꯧꯖꯤꯛꯁꯨ ꯑꯃꯨꯛ ꯏꯝꯐꯥꯜ ꯏꯁꯀꯤ DSP ꯂꯝꯉꯥꯟꯕ ꯁꯛꯇ ꯆꯨꯗ ꯁꯕꯥꯟ ꯃꯨꯔꯇꯤꯗ ꯑꯋꯥꯠꯄ ꯂꯩꯇ꯭ꯔꯕ ꯌꯛ ꯂꯥꯎꯔꯤꯕ ꯄꯨꯂꯤꯁ ꯑꯣꯐꯤꯁꯔ ꯑꯃꯅꯤ ꯃꯊꯧꯗ ꯄꯨꯛꯅꯤꯡ ꯆꯪ ꯑꯔꯥꯟꯕ ꯇꯧꯕ ꯌꯥꯗꯦ ꯑꯗꯨꯕꯨ ꯏꯁꯧꯗꯤ ꯈꯔ ꯒꯜꯂꯤ ꯃꯌꯥꯝꯕ ꯇꯣꯝꯊꯤꯟ ꯃꯆꯟꯅꯨꯄꯤ ꯗꯣꯂꯤ ꯑꯃꯗꯤ ꯗꯤꯜꯒꯤ ꯃꯃꯥꯅ ꯅꯤꯂꯥ ꯃꯄꯥꯅ ꯁ꯭ꯌꯥꯝ ꯍꯥꯏ ꯀ꯭ꯂꯥꯁ ꯐꯦꯃꯤꯂꯤ